ꯍꯦꯜꯂꯣ ꯃꯌꯥꯝ, ꯈꯨꯔꯨꯝꯖꯔꯤ꯫ ꯃꯌꯥꯝ, ꯑꯩ ꯂꯩꯁꯦꯠꯄ꯭ꯔꯤꯌꯥꯅꯦ꯫ ꯑꯩ ꯍꯧꯖꯤꯛ ꯀꯩ ꯖꯒꯥ ꯀꯧꯒꯦ? Flamingo lake. ꯑꯩ ꯐ꯭ꯂꯥꯃꯤꯡꯒꯣ ꯂꯦꯛꯇ ꯂꯩꯌꯦ ꯃꯌꯥꯝ꯫ ꯁꯤ ꯑꯥꯔꯇꯤꯐꯤꯁꯤꯌꯦꯜ ꯂꯦꯛꯅꯦ꯫ ꯁꯤꯗ ꯃꯤ ꯃꯌꯥꯝ ꯀꯦꯝꯄꯤꯡ ꯇꯧꯅꯕ ꯂꯥꯛꯏ꯫ ꯁꯤ ꯀꯦꯝꯞ ꯐꯥꯌꯔ ꯅꯨꯡ ꯇꯧꯔꯒ ꯕꯥꯔꯕꯤꯀ꯭ꯌꯨ, ꯑꯁꯦꯡꯕ ꯕꯥꯔꯕꯤꯀ꯭ꯌꯨꯗꯣ ꯃꯌꯥꯝ ꯈꯪꯉꯤꯀꯣ, ꯑꯗꯨꯗꯣ ꯇꯧꯅꯕ ꯐꯖꯅ ꯃꯦꯠꯀ ꯊꯥꯔꯒ ꯂꯣꯏ ꯆꯥꯕ ꯅꯨꯡ ꯇꯧꯔꯒ ꯂꯩꯕꯗꯣ, ꯄꯤꯛꯅꯤꯛꯀꯨꯝꯕ ꯂꯥꯛꯄꯗꯣ꯫ ꯃꯌꯥꯝ, ꯁꯤꯗ ꯑꯩꯒꯤ ꯅ꯭ꯌꯨ ꯅ꯭ꯌꯨ ꯐ꯭ꯔꯦꯟꯁ ꯂꯩꯔꯦ ꯑꯩꯈꯣꯏꯒꯤ ꯃꯩꯇꯩ ꯀꯝꯃ꯭ꯌꯨꯅꯤꯇꯤ ꯗꯨꯕꯥꯏꯗ꯫ ꯍꯦꯜꯂꯣ꯫ ꯆꯤꯆꯦꯒꯤ ꯃꯤꯡ ꯀꯩ ꯀꯧꯒꯦ? ꯊꯥꯗꯣꯏ ꯀꯧꯋꯦ꯫ ꯊꯥꯗꯣꯏ ꯆꯤꯆꯦ ꯑꯣꯏꯔꯦ꯫ ꯃꯤꯡ ꯀꯩ ꯀꯧꯒꯦ? ꯑꯥꯂꯤꯌꯥ꯫ ꯑꯥꯂꯤꯌꯥꯅꯦ꯫ ꯑꯣ, ꯑꯩꯅ ꯉꯥꯟꯕꯤ ꯀꯧꯋꯦ꯫ ꯉꯥꯟꯕꯤ ꯆꯤꯆꯦ꯫ ꯂꯤꯡꯊꯣꯏ꯫ ꯂꯤꯡꯊꯣꯏ ꯆꯤꯆꯦ꯫ ꯑꯗꯨ ꯑꯩꯈꯣꯏ ꯂꯣꯏ ꯄꯨꯟꯅ ꯁꯤꯗ ꯂꯩꯔꯦ, ꯐ꯭ꯂꯥꯃꯤꯡꯒꯣ ꯂꯦꯛꯇ꯫ ꯑꯗꯨ ꯃꯌꯥꯝꯁꯤꯗ ꯑꯩꯒꯤ ꯃꯌꯥꯝ ꯅꯦꯅꯦꯒ ꯆꯤꯆꯦ ꯂꯩꯔꯦ, ꯑꯪꯀꯜꯉꯩ, ꯗꯗꯥꯉꯩꯁꯨ꯫ ꯑꯗꯣ ꯑꯁꯣꯝꯗꯁꯨ ꯃꯌꯥꯝ ꯃꯦꯠ ꯊꯥꯒ ꯁꯤꯡꯖꯨ, ꯑꯩꯅ ꯁꯤꯡꯖꯨ ꯄꯥꯝꯃꯦ ꯍꯥꯏꯕꯒꯤ ꯆꯤꯆꯦ ꯍꯣꯏꯅꯁꯨ ꯁꯤꯡꯖꯨ ꯐꯖꯅ ꯑꯆꯧꯕ ꯁꯤꯡꯖꯨ, ꯀꯣꯕꯤ ꯅꯨꯡ, ꯑꯗꯨꯒ ꯂꯣꯇꯁꯀꯤ ꯑꯃ ꯑꯩ ꯀꯥꯎꯈ꯭ꯔꯦ ꯃꯃꯤꯡꯗꯣ, ꯑꯗꯨꯁꯨ ꯄꯨꯔꯛꯑꯦ꯫ ꯊꯝꯃꯧ, ꯊꯝꯃꯧ꯫ ꯑꯗꯨꯗꯣ ꯊꯝꯕꯧ꯫ ꯑꯗꯨꯗꯣ ꯄꯨꯟꯅ ꯌꯦꯡꯃꯤꯟꯅꯁꯦꯀꯣ ꯃꯌꯥꯝ꯫ ꯐ꯭ꯔꯦꯟꯁ ꯃꯌꯥꯝ ꯂꯩꯔꯦ꯫ ꯌꯥꯝ ꯅꯨꯡꯁꯤꯌꯦ꯫ ꯑꯩꯁꯨ ꯅꯦꯅꯦ꯫ ꯑꯗꯨꯗꯤ ꯅꯦꯅꯦꯗꯤ ꯀꯩꯗꯧꯔꯤꯅꯣ? ꯑꯩ ꯐꯗꯤꯒꯣꯝ ꯃꯜꯂꯤ꯫ ꯑꯁꯦꯡꯕꯗ ꯐꯣꯇꯣꯗꯗꯤ ꯎꯔꯦ, ꯉꯁꯤ ꯑꯁꯦꯡꯕ ꯂꯤꯁꯤꯄ꯭ꯔꯤꯌꯥ ꯎꯅꯕꯁꯦ ꯌꯥꯝ ꯅꯨꯡꯉꯥꯏꯔꯦ꯫ ꯑꯩꯈꯣꯏꯒꯤꯁꯨ ꯄꯨꯟꯁꯤꯗ ꯏꯟꯁꯄꯥꯌꯔꯤꯡ ꯑꯣꯏꯕ ꯁꯨꯃꯥꯏꯅ ꯃꯩꯇꯩ ꯅꯤꯉꯣꯜ ꯑꯃ ꯊꯦꯡꯅꯕꯁꯦ, ꯏꯆꯥꯅꯨꯄꯤ ꯑꯃ ꯊꯦꯡꯅꯕꯁꯦ ꯌꯥꯝ ꯅꯨꯡꯉꯥꯏꯔꯦ꯫ ꯑꯩꯈꯣꯏ ꯃꯌꯥꯝ ꯄꯨꯝꯅꯃꯛꯀꯤꯁꯨ ꯇꯨꯡꯗ ꯍꯦꯟꯅ ꯍꯦꯟꯅ ꯌꯥꯏꯐꯕ, ꯃꯥꯏ ꯄꯥꯛꯄ, ꯇꯧꯖꯔꯨꯕ ꯈꯨꯗꯤꯡꯃꯛꯇ ꯂꯤꯁꯤꯄ꯭ꯔꯤꯌꯥꯅ ꯃꯥꯏ ꯄꯥꯛꯄ ꯑꯣꯏꯖꯔꯣ꯫ ꯑꯩꯈꯣꯏꯒꯤ ꯃꯐꯝꯗꯒꯤꯁꯨ ꯅꯤꯖꯒꯦ, ꯂꯤꯁꯤꯄ꯭ꯔꯤꯌꯥꯅꯁꯨ ꯃꯥꯏ ꯄꯥꯛꯄ ꯑꯣꯏꯕꯤꯌꯣ꯫ ꯍꯣꯏ ꯅꯦꯅꯦ, ꯃꯥꯏ ꯄꯥꯛꯆꯕ ꯑꯣꯏꯖꯒꯦ꯫ Thank you ꯅꯦꯅꯦ꯫ ꯅꯦꯅꯦꯁꯦ ꯐꯗꯤꯒꯣꯝ ꯇꯧꯔꯤ꯫ ꯃꯜꯂꯤ꯫ ꯃꯜꯂꯤ꯫ ꯑꯗꯨꯒ ꯁꯤꯗꯁꯨ ꯅꯦꯅꯦ ꯂꯩꯔꯦ꯫ ꯍꯦꯜꯂꯣ ꯅꯦꯅꯦ꯫ ꯅꯦꯅꯦꯁꯨ ꯁꯥꯏ꯫ ꯑꯗꯨ ꯃꯔꯨ, ꯅꯥꯄꯤ ꯑꯗꯨꯝ, ꯑꯗꯨ ꯑꯁꯥꯡꯕꯤ ꯁꯤꯡꯖꯨꯒꯤ ꯕꯤꯟꯁꯇ ꯇꯧꯔꯤ꯫ ꯑꯗꯨꯁꯨ ꯍꯣꯂꯤ ꯍꯋꯥꯏ ꯈꯣꯛꯄꯅꯦ꯫ ꯃꯥꯒꯤ ꯃꯟꯕ ꯇꯧꯋꯦ꯫ ꯁꯤꯗ ꯑꯆꯥꯄꯣꯠ ꯆꯥꯔꯦ꯫ ꯅꯦꯅꯦ ꯍꯣꯏꯅ ꯇꯧꯕ, ꯆꯤꯆꯦ ꯍꯣꯏꯅ ꯇꯧꯕ, ꯑꯁꯤꯒꯤ ꯑꯩꯈꯣꯏ ꯀꯤꯂꯤ ꯆꯅꯥ ꯆꯥꯔꯦ꯫ ꯆꯅꯥ ꯉꯧꯕ꯫ ꯌꯥꯝ ꯊꯤꯅ ꯍꯥꯎꯋꯦ꯫ ꯁꯤꯗ ꯆꯤꯞꯁ ꯅꯨꯡ ꯁꯤꯗ ꯇꯧꯏꯀꯣ꯫ ꯑꯗꯣ ꯃꯌꯥꯝ, ꯑꯩꯈꯣꯏ ꯁꯤꯗ ꯁꯨꯝ ꯁꯤꯗ ꯃꯌꯥꯝ ꯑꯩꯈꯣꯏꯒꯤ ꯃꯌꯥꯝ ꯋꯦꯁ ꯖꯦꯅꯦꯔꯦꯠ ꯇꯧꯗꯣꯏꯁꯦ, ꯑꯩꯈꯣꯏ ꯁꯤꯗ ꯑꯃ ꯔꯨꯜ ꯂꯩꯀꯤ, ꯑꯩꯈꯣꯏ ꯁꯤꯗ ꯑꯝꯇ ꯍꯨꯟꯗꯣꯛꯄ ꯌꯥꯗꯦ꯫ ꯁꯤ ꯌꯥꯝ ꯊꯤꯅ ꯐꯕꯅꯦ, ꯔꯦꯁꯇ꯭ꯔꯤꯛ ꯀꯟꯅ ꯇꯧꯏ꯫ ꯑꯗꯨꯒ ꯁꯤ ꯂꯣꯏ ꯇꯧꯕ ꯂꯣꯏꯔꯒ ꯂꯣꯏꯁꯤꯜꯂꯝꯗꯥꯏꯗꯅ ꯑꯩꯈꯣꯏ ꯂꯣꯏ ꯗꯁꯕꯤꯟꯗ ꯍꯨꯟꯗꯣꯛꯇꯣꯏꯅꯦ, ꯑꯩꯈꯣꯏꯒꯤ ꯋꯦꯁꯉꯩꯗꯣ ꯖꯦꯅꯦꯔꯦꯠ ꯇꯧꯕꯗꯣ꯫ ꯍꯦꯜꯂꯣ ꯃꯃꯥ, ꯑꯩꯒꯤ ꯃꯃꯥ ꯐꯖꯕ ꯂꯩꯔꯦ, ꯆꯤꯆꯦꯁꯨ ꯃꯌꯥꯝ ꯐꯖ ꯐꯖꯕ ꯂꯩꯔꯦ꯫ ꯅꯦꯅꯦ ꯍꯣꯏꯁꯨ꯫ ꯀꯩꯗꯧꯔꯤꯅꯣ ꯆꯤꯆꯦ? ꯁꯤꯡꯖꯨ꯫ ꯑꯣ꯫ ꯃꯃꯥ, ꯅꯪꯗꯤ ꯀꯩꯗꯧꯔꯤꯅꯣ? ꯃꯤꯊꯤ ꯃꯜꯂꯤꯅꯦ꯫ ꯃꯤꯊꯤ? ꯌꯥꯝ ꯐꯩꯌꯦ, ꯌꯥꯝ ꯐꯖꯩꯌꯦ ꯃꯤꯡꯁꯦ꯫ ꯑꯗꯨꯒ ꯁꯤꯗ ꯆꯤꯆꯦ ꯀꯣꯕꯤ ꯈꯦꯛꯏ, ꯈꯣꯛꯏ, ꯁꯣꯏꯔꯤ꯫ ꯁꯣꯏꯔꯤ꯫ ꯑꯗꯨꯒ ꯆꯤꯆꯦ ꯍꯣꯏ ꯏꯟꯖꯥꯡ ꯅꯥꯄꯤ ꯅꯨꯡ ꯂꯣꯏ ꯀꯛꯏ, ꯃꯅꯥꯉꯩꯁꯦ꯫ ꯑꯗꯨꯒ ꯆꯤꯆꯦ ꯁꯤꯗ ꯇꯣꯔꯆ ꯂꯥꯏꯠ ꯀꯥꯞꯄꯤ꯫ ꯑꯗꯣ ꯁꯤꯗ ꯆꯥꯝꯃꯤ꯫ ꯑꯗꯨꯗꯤ ꯃꯌꯥꯝ ꯑꯁꯣꯝꯗ ꯑꯃꯨꯛ ꯀꯩꯀꯩ ꯇꯧꯁꯦ ꯌꯦꯡꯁꯤꯀꯣ, ꯗꯗꯥ ꯍꯣꯏ, ꯑꯪꯀꯜ ꯍꯣꯏ, ꯄꯨꯄꯨ ꯍꯣꯏ꯫ ꯁꯣꯝꯗꯒꯤ ꯁ꯭ꯋꯥꯏ ꯖꯒꯥꯁꯦ ꯁꯤꯗ ꯂꯦꯛ ꯂꯣꯏ ꯂꯩꯔꯦ, ꯃꯤ ꯀꯦꯝ ꯀꯦꯝ ꯂꯣꯏ ꯇꯧꯔꯒ ꯂꯩ꯫ ꯋꯤꯟꯇꯔꯁꯦ꯫ ꯗꯨꯕꯥꯏꯁꯦ ꯅꯨꯡꯉꯥꯏꯃꯟꯗꯅ ꯗꯨꯕꯥꯏꯔꯣꯝꯗ ꯍꯣꯡꯒꯦ ꯍꯥꯏꯔꯛꯇꯅ꯫ ꯑꯁꯦꯡꯕ꯫ ꯁꯣꯝꯗ ꯍꯣꯡꯒꯦ ꯍꯥꯏꯔꯛꯑꯅꯤꯅ꯫ ꯁꯤꯗ ꯂꯣꯏ ꯇꯧꯔꯤ ꯃꯅꯨꯡꯗ꯫ ꯁꯤ ꯆꯥꯛꯅꯦ ꯃꯅꯨꯡꯗ꯫ ꯆꯥ, ꯆꯥ꯫ ꯑꯣ, ꯇꯤ ꯂꯩꯌꯦ꯫ ꯆꯥ, ꯆꯥ꯫ ꯑꯅꯤꯃꯛ ꯁꯦꯝ ꯑꯣꯏ꯫ ꯍꯤꯟꯗꯤꯗ ꯆꯥꯁꯦ ꯀꯩ ꯀꯧꯋꯦ? ꯍꯤꯟꯗꯤꯗ ꯆꯥꯁꯦ ꯀꯩ ꯀꯧꯒꯦ? ꯆꯥ, ꯆꯥ꯫ ꯆꯥꯏ꯫ ꯑꯗꯨ ꯁꯦꯝ ꯑꯣꯏ, ꯁꯦꯝ ꯑꯣꯏ꯫ ꯁꯤꯅ ꯆꯤꯀꯟ꯫ ꯆꯤꯀꯟꯗꯤ ꯑꯗꯨꯗꯤ ꯃꯅꯤꯄꯨꯔꯤꯗꯁꯨ ꯆꯤꯀꯟ ꯀꯧꯋꯦ, ꯍꯤꯟꯗꯤꯗꯁꯨ ꯆꯤꯀꯟ ꯀꯧꯋꯦ꯫ Skip that part, okay? ꯍꯣꯏ꯫ ꯑꯩꯈꯣꯏ ꯁꯤꯗ ꯌꯦꯟ ꯃꯌꯥꯝ ꯂꯩꯔꯦ, ꯌꯦꯟ, ꯕꯥꯔꯕꯤꯀ꯭ꯌꯨ ꯆꯤꯀꯟ ꯂꯩꯔꯦ ꯁꯤꯗ꯫ ꯑꯪꯀꯜ ꯍꯣꯏꯅ ꯇꯧꯕ ꯉꯁꯥꯏꯁꯨ ꯃꯌꯥꯝ ꯃꯩ ꯇꯧꯔꯒ ꯂꯩꯕ ꯌꯥꯝ ꯍꯥꯎꯅꯤꯌꯦ꯫ ꯁꯤ ꯄꯥꯏꯕ꯫ ꯍꯣꯏ, ꯗꯗꯥ ꯇꯧꯔꯦ꯫ ꯑꯗꯨꯒ ꯁꯤꯗ ꯑꯃ ꯑꯪꯀꯜ ꯂꯩꯔꯦ꯫ ꯁꯤꯗ ꯑꯩꯈꯣꯏꯒꯤ ꯕꯥꯔꯕꯤꯀ꯭ꯌꯨꯗ ꯁꯤ ꯇꯧꯗ꯭ꯔꯤꯀꯥꯟꯗ, ꯁꯤ ꯄ꯭ꯔꯣꯁꯦꯁ ꯂꯥꯛꯇ꯭ꯔꯤꯀꯥꯟꯗ, ꯁ꯭ꯇꯦꯞ ꯑꯍꯥꯟꯕꯁꯦ ꯗꯗꯥꯅ, ꯗꯗꯥ ꯀꯩꯗꯧꯔꯤꯅꯣ? ꯕꯣꯔꯥ꯫ ꯁꯤꯗ ꯌꯦꯟ ꯂꯩꯔꯦ꯫ ꯗꯗꯥꯅ ꯁꯤꯗ ꯏꯁꯤꯡ ꯇꯧꯔꯒ ꯃꯥꯒꯤ मणिपुर का बोरा। ꯕꯣꯔꯥ ꯁꯦꯝꯃꯤ ꯑꯪꯀꯜꯁꯦ, ꯗꯗꯥꯁꯦ꯫ ꯕꯣꯔꯥ ꯍꯥꯎꯅꯤꯌꯦ꯫ ꯀꯩ ꯕꯣꯔꯥꯅꯣ? ꯕꯣꯔꯥ, ꯃꯥꯏꯔꯦꯟ ꯕꯣꯔꯥꯒ ꯀꯣꯕꯤ ꯊꯝꯆꯦꯠ ꯕꯣꯔꯥꯒ ꯁꯦꯝꯒꯅꯤ ꯉꯁꯤꯒꯤ ꯁ꯭ꯄꯦꯁꯦꯜ꯫ ꯌꯥꯝ ꯍꯥꯎꯅꯤꯌꯦ꯫ ꯁꯤꯗ ꯉꯥ ꯂꯩꯔꯦ꯫ ꯁꯤꯁꯨ ꯗꯗꯥꯅ ꯁꯤ ꯇꯧꯔꯤꯔꯣ? ꯁꯤꯗ ꯀꯩ ꯀꯩ ꯇꯧꯔꯤꯅꯣ ꯉꯥꯒꯤ ꯃꯊꯛꯇ? ꯁꯤꯅ ꯃꯦꯔꯤꯅꯦꯠ꯫ ꯃꯦꯔꯤꯅꯦꯠ ꯇꯧꯋꯤꯅꯦ꯫ ꯕꯥꯔꯕꯤꯀ꯭ꯌꯨꯒꯤ꯫ ꯕꯥꯔꯕꯤꯀ꯭ꯌꯨꯒꯤ꯫ ꯁꯤ ꯄ꯭ꯔꯣꯁꯦꯁ ꯇꯧꯕ ꯂꯣꯏꯔꯒ, ꯃꯦꯔꯤꯅꯦꯠ ꯇꯧꯕ ꯂꯣꯏꯔꯒ, ꯁꯤꯗ ꯑꯩꯈꯣꯏꯒꯤ ꯑꯪꯀꯜꯅ ꯁꯤ, ꯑꯁꯤꯒꯤ ꯉꯥ ꯃꯦꯔꯤꯅꯦꯠ ꯇꯧꯕ ꯉꯥꯁꯦ ꯁꯤꯗ ꯂꯩꯔꯦ꯫ ꯃꯣꯏꯅ ꯂꯣꯏ ꯌꯥꯏꯕ ꯍꯥꯏꯇꯥꯔꯦ, ꯕꯥꯔꯕꯤꯀ꯭ꯌꯨ꯫ ꯑꯗꯨꯃꯥꯏꯅ ꯇꯧꯔꯦ꯫ ꯁꯤꯗ ꯉꯥ ꯂꯩꯔꯦ ꯃꯌꯥꯝ꯫ ꯁꯤ ꯉꯥ ꯀꯩ ꯀꯧꯒꯦ, ꯑꯪꯀꯜ? ꯇꯤꯂꯥꯄꯤꯌꯥ꯫ ꯇꯤꯂꯥꯄꯤꯌꯥ꯫ ꯇꯨꯡꯍꯟꯕꯤ꯫ ꯃꯩꯇꯩꯂꯣꯟꯗ ꯍꯥꯏ꯫ ꯑꯣ, ꯇꯨꯡꯍꯟꯕꯤ꯫ ꯇꯨꯡꯍꯟꯕꯤ ꯀꯧꯋꯦ꯫ ꯁꯤꯗꯅ ꯄꯣꯔꯛ ꯂꯩꯔꯦ, ꯕꯦꯀꯟ ꯀꯧꯋꯤ꯫ ꯑꯣꯛ ꯍꯥꯏꯔꯣ? ꯃꯌꯥꯝ ꯀꯥꯎꯈ꯭ꯔꯣ, ꯑꯗꯨ ꯄꯥꯔꯠꯇꯣ ꯌꯥꯔꯦ, ꯀꯛꯊꯠꯈ꯭ꯔꯒꯦ꯫ ꯁꯤꯗ ꯌꯦꯟ ꯂꯩꯔꯦ꯫ ꯑꯪꯀꯜꯒꯤ ꯆꯥꯕ꯫ ꯑꯗꯨꯒ ꯑꯪꯀꯜ ꯍꯣꯏ ꯀꯗꯥꯏ ꯐꯝꯗꯣꯏꯅꯣ? We have chairs. ꯑꯣ, ꯆꯦꯌꯔ꯫ ꯑꯣ꯫ Even the mat also here. ꯃꯦꯠꯁꯨ ꯂꯩꯔꯦ꯫ ꯑꯪꯀꯜ, ꯁꯤꯗ ꯀꯌꯥꯔꯛ ꯁꯨꯔꯒꯦ ꯂꯥꯛꯄ? Lot of time. Lots of time. Every winter. ꯁꯝꯃꯔꯗꯗꯤ ꯌꯥꯗꯦ꯫ ꯁꯥꯕ ꯌꯥꯝ꯫ This is a camping place, famous camping place. ꯀꯩꯕ ꯑꯃꯨꯛꯀ? ꯑꯜ ꯀꯨꯗ꯭ꯔꯥ꯫ ꯑꯜ ꯀꯨꯗ꯭ꯔꯥ꯫ Flamingo Lake. Flamingo ꯂꯦꯛ꯫ ꯑꯁꯥꯏꯗꯩꯅ ꯐ꯭ꯂꯦꯃꯤꯡꯒꯣ ꯂꯦꯛ꯫ ꯑꯗꯨꯅꯅꯦ ꯍꯣꯏ ꯐꯖꯅ ꯇꯧꯔꯤ꯫ ꯑꯪꯀꯜ ꯍꯣꯏ ꯐꯖꯅ ꯇꯧꯔꯦ, ꯆꯥꯔꯁꯦ꯫ Thank you for inviting me, uncle. Chicken ꯆꯥꯕ ꯍꯧꯔꯣ, ꯆꯤꯀꯟ ꯆꯥꯕ ꯍꯧꯔꯣ꯫ ꯆꯤꯀꯟ ꯆꯥꯕ ꯍꯧꯔꯣ꯫ We are pleasure, we are pleasure to invite you. You are the gem of our motherland. ꯑꯣꯏꯗꯦꯗ, ꯑꯪꯀꯜ, ꯑꯩ ꯅꯣꯔꯃꯦꯜꯅꯦ, ꯅꯣꯔꯃꯦꯜ ꯃꯩꯇꯩ ꯃꯆꯥꯅꯦ, ꯃꯅꯤꯄꯨꯔꯗꯒꯤ꯫ ꯑꯣꯔꯤꯖꯤꯅꯦꯜ ꯃꯩꯇꯩ꯫ ꯀꯪꯂꯩ ꯏꯃꯥꯅ ꯌꯥꯏꯐꯔꯦ꯫ ꯌꯥꯏꯐꯔꯦ꯫ ꯍꯣꯏ, ꯑꯗꯨꯗꯤ ꯁꯣꯝ ꯁꯥꯏꯗꯇ ꯑꯃꯨꯛ ꯂꯩꯔꯒꯦ꯫ ꯃꯃꯥ, ꯁꯤꯗ ꯌꯦꯟ ꯂꯩꯔꯦ꯫ ꯌꯦꯟꯁꯦ ꯇꯦꯁ꯫ ꯚꯤꯗꯤꯑꯣ ꯀꯣꯜ ꯑꯗꯨꯝ ꯇꯧꯅꯔꯦ꯫ ꯑꯩ ꯁꯤꯗ ꯁꯣꯝ ꯁꯥꯏꯗꯇꯒꯤ ꯆꯠꯂꯒꯦ꯫ ꯑꯩꯁꯨ ꯍꯥꯏ ꯇꯧꯒꯦ꯫ ꯍꯦꯜꯂꯣ꯫ ꯁꯦ, ꯁꯦ, ꯆꯦꯆꯦ, ꯍꯥꯏ, ꯆꯦꯆꯦ꯫ ꯃꯤꯡ ꯀꯩ ꯀꯧꯒꯦ? ꯔꯣꯁꯤꯇꯥ꯫ ꯅꯥꯏꯁ ꯅꯦꯝ, ꯌꯥꯝ ꯐꯖꯩꯌꯦ꯫ ꯍꯧꯖꯤꯛ ꯀꯗꯥꯏ ꯂꯩꯅꯣ, ꯔꯣꯁꯤꯇꯥ? ꯁꯦ, tell Rosita, where are you? ꯀꯣꯜꯀꯇꯥꯗ꯫ ꯋꯥꯎ꯫ ꯅꯨꯡꯉꯥꯏꯕ꯭ꯔꯣ? ꯅꯨꯡꯉꯥꯏ꯫ ꯆꯥꯛ ꯆꯥꯔꯕꯣ? ꯀꯩ? ꯑꯩꯔꯣ, ꯆꯥꯛ ꯆꯥꯗꯣꯔꯦ꯫ ꯑꯩꯈꯣꯏ ꯁꯤꯗ ꯂꯥꯛꯑꯦ꯫ ꯑꯩꯈꯣꯏ ꯄꯤꯛꯅꯤꯛ ꯇꯧꯅꯕ, ꯕꯥꯔꯕꯤꯀ꯭ꯌꯨ ꯇꯧꯅꯕ꯫ Okay, Cheche is asking you, how are you? Oh, English. Yeah, better, because he's little now. ꯑꯣ, ꯑꯗꯨꯗꯤ ꯇꯧꯔꯒꯦ꯫ ꯃꯌꯥꯝ, ꯑꯩ ꯁꯨꯝ ꯇꯧ꯫ ꯀꯗꯥꯏ ꯆꯠꯂꯤꯅꯣ, ꯆꯤꯆꯦ? ꯃꯈꯥꯗ꯫ ꯑꯣ, ꯃꯈꯥꯗ꯫ ꯃꯈꯥꯗ ꯀꯩ ꯀꯩ ꯂꯩꯒꯦ? ꯆꯤꯆꯦ ꯍꯥꯏꯌꯨ, ꯆꯤꯆꯦ ꯍꯥꯏꯌꯨ꯫ ꯆꯤꯆꯦ ꯀꯔꯤꯕ? ꯆꯤꯆꯦ ꯃꯃꯤꯡ ꯆꯤꯆꯦ, ꯍꯣꯏ, ꯃꯌꯥꯝ, ꯑꯩ ꯀꯣꯟꯅ ꯆꯥꯔꯝꯗꯥꯏꯗ ꯑꯃꯨꯛ ꯇꯧꯔꯁꯦꯀꯣ꯫ I dare you guys to search for a ghost. Your mom. Your mom. ꯍꯧꯖꯤꯛ ꯀꯗꯥꯏ ꯆꯠꯇꯣꯏꯅꯣ? ꯃꯌꯥꯝ ꯑꯃ꯫ I found one. Guys, guys, I found one. How to predict if you have good fortune or not. Hey, stop! Don't go! In Japanese culture, it's believed on January 1st, the dreaming. Do you have a YouTube channel? Yes, I do. Coming next year. Guys, can you help me upgrade it? Upgrade it to what? I have a YouTube channel. So to have more subscribers? Yes. Sure, I would love to. Even though I don't think I would be much of a help, but I would help. Alia, I love the scent of a flower. Hey! And they were singing. Oh, you're doing the Jisoo one. Yeah. What's your favorite song? What's your favorite song? I don't know too. Do you like K-pop? I do. Do you? Yeah. Do you like dancing? Yeah. I love to. I do. I force myself for the school dance that we like. Why? They force you? Dance? You know this dance? It's gonna create like TikTok. Don't know any TikTok dance. You know any K-pop band? ꯀꯩꯗꯧꯔꯒꯦ? ꯆꯪꯈ꯭ꯔꯦ꯫ ꯏꯃꯥ꯫ ꯄꯤꯡ ꯑꯃꯒ